ꯍꯜꯂꯣ ꯃꯌꯥꯝ, ꯑꯩ ꯉꯁꯤꯁꯨ ꯑꯃꯨꯛ ꯂꯥꯛꯑꯦ꯫ ꯉꯁꯤꯒꯤ ꯃꯊꯦꯜꯗꯤ ꯑꯣꯛ ꯃꯅꯨꯡꯁꯥ ꯊꯣꯡꯕ ꯑꯣꯏꯅ ꯇꯧꯔꯦ꯫ ꯍꯋꯥꯏ ꯃꯨꯁꯣꯔꯤ ꯊꯣꯡꯕ ꯑꯃ, ꯑꯗꯨ ꯆꯥꯕ ꯍꯧꯔꯒꯦ꯫ ꯆꯥꯛ ꯌꯥꯝ ꯂꯥꯝꯃꯦ꯫ ꯋꯥ ꯀꯨꯏ ꯉꯥꯡꯕꯁꯦ ꯃꯤꯅ ꯇꯥꯅꯤꯡꯗꯦ꯫ ꯍꯋꯥꯏ ꯃꯅꯝ ꯅꯨꯡꯁꯤ꯫ Wow.
ꯆꯥꯛꯐꯧ ꯃꯔꯛꯇ ꯆꯥꯛ ꯂꯥꯝꯗꯅ ꯌꯥꯝ ꯍꯥꯞꯄꯗꯕꯅꯤꯅ ꯑꯗꯨꯒꯗꯤ ꯌꯥꯝ ꯍꯥꯎꯔꯝꯃꯦ ꯃꯥ ꯆꯥꯛ ꯈꯤꯇꯪ ꯍꯥꯞꯄꯤꯌꯣ ꯆꯥꯛ ꯈꯔ ꯍꯥꯞꯄꯣ ꯊꯥꯡꯖꯤꯡ ꯃꯦꯠꯄꯁꯦ ꯇꯨꯞ ꯂꯩꯕꯗ ꯌꯥꯝ ꯇꯜꯂꯦꯕ ꯑꯩꯗꯤ ꯄ꯭ꯔꯣꯛ ꯄ꯭ꯔꯣꯛ ꯁꯥꯏꯗꯠꯄ ꯌꯣꯛ ꯑꯣꯏꯅꯝꯕ ꯑꯃ ꯌꯥꯎꯋꯦ ꯊꯥꯡꯖꯤꯡꯗ ꯆꯥꯕꯗ
ꯂꯣꯏꯈꯤꯕꯁꯦ ꯄꯥꯝꯃꯨꯏ ꯍꯥꯏꯔꯣꯏ ꯃꯌꯥꯝ ꯉꯁꯤꯒꯤꯗꯤ ꯂꯣꯏꯁꯤꯟꯖꯔꯒꯦ ꯃꯌꯥꯝ ꯑꯩꯕꯨ ꯁꯞꯄꯣꯔꯠ ꯇꯧꯕꯤꯔꯝꯃꯣ ꯕꯥꯏ